wari asi kanagumba amatada atamna lizaba wari nachadi. Quack quack chinthebi, cheng phangla cheng lakbi, phau phangla phau lakbi. Pai crow, chai crow, khongbiranu, chilak hek khongladana. Sia, si shi. Khongthangdu kalapna kaboklei quack tu putan thoi. Saurangni pisum adu stuktukladuna machindu paithokladuna. Kaboklei mayamgi sebada wazarabini. Garidi tauruni sendok laisadaba nupagi mauni. Hauziksu ayuki usok macha ama hauba loirabani. Amuksu mathangi sem saba yaraklaba matamni. Numitki khongchut katana tana kamdauni chanchat janomnom hotnazaribini. Khongchut yaudraba phidongi phanektu chinkhatla nandhara hotnaringai. Phaura thaki phaurakta kok thaki khokjesu sat hektamak matarai. Khoirang khoisaunaraba awabagi saina pumnamaktu haitharaki kwaktuda phaugi phauradu thok machi mari haigatlaga otli nungthang jagoi sabagum sat mitna kuppada yengba nungaitraba tabada hainadraba tamolei imungdagi kumlai haima I pibase haikrabani ko haikraba watane pramane uche oya tanba phaubadi lairi khaibi Sau machinze sungde pheblegte chapu saubadagi henba jatni ko taduna tumin lai thokte kabok lai ta phektamok oktuna khomi amun basabadi haikrapotni loiram lagani sarake da khanba minadi awabase kadaidagi ubini khangbini khangdrabani na sauba haitri saudre chak saphudo lemna ka saurakpadi natte chak to saunanaba maisa khradi pisanbagi saurakpani Lairi khaiba haitaba maduna tonganbani miwanganganba haibasisu imung manungi oina achoba lainani mahikne tomalai su khumlai hoine nupadagi su halabanina loina khange haire inemni nangdi inem sari sibu kanano migi janam kuthi iba haikrapotni karibu kanariba sahi matang chadana inem sabase imung lanjau yamna ongali Imong mahi langbani, ima ipa chawna hingli. Sahigi damak, mikabiru no, isagi certificate, semjin sajin bayaba natte. Kumhei mayam thorak kadori. Sumna matawrabadi, Prithibigi ahum suba lanzaw, aikoi imungdagi uheloi siko. Inaw nupase, on thok na mabung wapaw param krabani. Kadaidagi hingchabisina, pung on hik onhan kre. Lai nupise, tengnarupadagi pangtha kre. Kaboglay amok kumlai. Aigi nupabu, aigi kubak nungda thamdradi, lukmai thaki kapok hengadro. Mabuk phaba na nause, maru kok pirambani. Mabuk phaba gi saruk laiti haibado, ahal laman gi pawro, chung kraponi. Khetok pa mayadrabani na, khongthang kuding krak, hingchabini. Laini, kari wahai watano, hingsabini aise. Aduna, phataba sing loina chathoke. Laini, aise, dupka lulaw, santi haidukpige. Napap koknanaba ay sibu lona biro misageng na wangang jaw tomalay na amok kumlaklami ha na hauba upal budi ko na hauba upal na namdo na hale haibasimadi chungkreda ko khongnang na uhan panbi hatpa ngarang takin na khoy na su power gadi hariye ay khoy se utway gumna tingkang gumna laure na tro nachin masa mapali haidana pangangak pangsingsak henzalakano Natik na pasadana. Hundo na ngang lami. Kaboklay na amok. Ay nasemba khongchat natte. Taibangi khongchat ni. Ariba upal na kanglagpa. Ano ba hipal na mahut sendrabadi. Laikangla oirodro. Madupumba ay ngonda itie na onsindo na. Naay ombagum pombino. Asum na ama na haiba ama na kumbalep na de jinda pawdanay. Karigabu changdam na gani ipa ipugi tarpon usopki darik haiba thiba kumbani. Tomalay na amok kumlaklami. Hare, kari thabak pu suradana naw chawribano. Ay khoy na surakhiba singdo di khaluraga kidung kire. Surakhrabo ni surakhraba. Sing thabaga ngamba natiko. Kok thaksida phau bora. Kok thong hangat ka handaga. Jeng khai phawgai khalubada tuhudum chungni.
ꯑꯗꯨꯗꯁꯨ ꯅꯠꯇꯦ ꯕꯥꯛ ꯂꯩꯔꯥꯏꯅ ꯐꯛꯂꯥꯡꯅꯤ ꯐꯛꯂꯥꯡ ꯀꯣꯛꯇ ꯑꯃ ꯈꯨꯠꯀ ꯍꯥꯡꯕ ꯅꯠꯇꯦ ꯅꯣꯡꯃꯗ ꯃꯁꯤꯡ ꯈꯪꯗꯅ ꯍꯣꯠꯅꯔꯤꯕꯅꯤ ꯏꯆꯥ ꯃꯌꯥꯝꯒꯤ ꯏꯀꯨ ꯏꯅꯦꯝꯒꯤ ꯏꯆꯤꯜ ꯏꯅꯥꯎꯒꯤ ꯀꯣꯟꯁꯤꯅ ꯐꯦꯡꯃꯟꯗꯅ ꯈꯨꯠꯁꯦ ꯄꯠꯂꯕꯅꯤ ꯍꯧꯖꯤꯛꯇꯤ ꯆꯥꯛꯈꯨꯝꯗ ꯏꯁꯤꯡ ꯄꯨꯈ꯭ꯔꯤ ꯗꯨꯀꯥꯟꯗ ꯆꯦꯡꯐꯨ ꯏꯁꯝ ꯍꯦꯛ ꯁꯝꯃꯦ ꯈꯨꯗꯤꯡꯃꯛ ꯔꯦꯗꯤꯃꯦꯗ ꯉꯥꯛꯇ ꯉꯥꯏꯈ꯭ꯔꯦ ꯀꯕꯣꯛ ꯂꯩꯅ ꯑꯃꯨꯛ ꯈꯨꯝꯂꯛꯏ ꯍꯣ ꯏꯆꯦꯅ ꯆꯩꯔꯤꯕꯗꯣ ꯃꯔꯝ ꯆꯥꯗꯦ ꯍꯥꯏꯕꯅꯤ ꯏꯆꯦ ꯑꯩꯈꯣꯏꯕꯨ ꯊꯕꯛ ꯁꯨꯔꯛꯇꯦꯗꯤ ꯑꯩ ꯍꯥꯏꯖꯈꯤꯗꯦꯀꯣ ꯃꯔꯝꯗꯣ ꯁꯨꯡꯆꯥ ꯍꯦꯛ ꯆꯥꯗꯦ ꯃꯇꯝ ꯃꯇꯝꯒꯤꯅꯤ ꯑꯩꯍꯥꯛ ꯊꯛꯇꯒꯤ ꯍꯣꯡꯗꯣꯔꯛꯄꯗꯤ ꯅꯠꯇꯦꯗꯅ ꯖꯦꯅꯦꯔꯦꯁꯟ ꯍꯥꯏꯕꯗꯣ ꯃꯁꯤꯕꯨꯅꯦ ꯈꯣꯡꯍꯧꯗꯨꯗ ꯍꯤꯡꯗꯕ ꯌꯥꯗꯕꯅꯦ ꯄꯨꯛꯆꯦꯜꯗꯣ ꯁꯦꯡꯃꯟꯗꯦ ꯀꯜꯂꯛꯄ ꯃꯤꯍꯧꯕꯒꯤ ꯏꯆꯦꯜꯗꯨꯗ ꯂꯨꯞꯈ꯭ꯔꯦ ꯅꯠꯇ꯭ꯔꯒ ꯐꯣꯡꯅ ꯍꯦꯛꯇ ꯍꯥꯏꯗꯣꯛꯎ ꯀꯔꯤ ꯃꯌꯦꯡꯕꯨ ꯇꯥꯖꯔꯨꯅꯤ ꯏꯃꯨꯡ ꯏꯁꯤ ꯄꯨꯈ꯭ꯔꯤ ꯂꯩꯔꯕꯁꯤꯕꯣ ꯗꯨꯀꯥꯟꯗ ꯆꯦꯡꯐꯨ ꯂꯩꯔꯕꯁꯨ ꯃꯤꯕꯨ ꯃꯦꯆꯤꯟꯒꯨꯝ ꯀꯜꯂꯕꯗꯤ ꯀꯗꯥꯏꯗꯒꯤ ꯌꯥꯔꯛꯀꯅꯤ ꯋꯥꯖꯔꯛꯈꯤꯕ ꯉꯥꯡꯂꯛꯈꯤꯕ ꯈꯨꯗꯤꯡꯃꯛꯀꯤ ꯂꯃꯟꯗꯣ ꯏꯊꯛꯇ ꯍꯩꯊꯒꯦ ꯍꯥꯏꯕꯗꯨꯗꯤ ꯀꯔꯝꯅꯅꯣ ꯅꯦꯄꯣꯂꯤꯌꯟ ꯀꯔꯝꯅ ꯃꯥꯏꯊꯤꯒꯤ ꯅꯤꯡꯁꯤꯡꯐꯝ ꯊꯣꯛꯏ ꯑꯩꯈꯣꯏꯅ ꯇꯣꯃꯥ ꯂꯩꯅ ꯑꯣꯖꯥ ꯉꯥꯛꯇ ꯉꯥꯏꯔꯦ ꯇꯥꯛꯄꯤ ꯇꯝꯕꯤꯕ ꯍꯩꯈ꯭ꯔ ꯄꯣꯠꯅꯤ ꯇꯥꯖꯅꯤꯡꯗ꯭ꯔꯦ ꯆꯠꯂꯍꯦ ꯋꯥꯔꯛꯇꯕꯤꯁꯤꯗꯤ ꯍꯥꯏꯅ ꯍꯥꯏꯔꯛꯂꯝꯃꯤ ꯀꯕꯣꯛ ꯂꯩꯅ ꯏꯆꯦꯅ ꯋꯥꯔꯛ ꯆꯦꯠꯄꯤ ꯑꯣꯏꯔꯗꯨꯅ ꯃꯇꯝ ꯄꯨꯝꯕꯗ ꯀꯣꯆꯤ ꯊꯥꯡꯕ ꯋꯥꯍꯩꯅ ꯐꯤꯖꯦꯠ ꯑꯣꯏꯔꯤꯕꯅꯤꯗꯣ ꯕꯦꯕꯥꯔꯁꯦ ꯑꯍꯟꯗꯇ ꯁꯤꯖꯤꯟꯅꯒꯗ꯭ꯔꯥ ꯇꯣꯃꯥ ꯂꯩꯅ ꯅꯪꯒꯨꯝꯕ ꯉꯔꯥꯡꯒꯤ ꯉꯈꯥ ꯅꯪꯅꯁꯨ ꯑꯩꯉꯣꯟꯗ ꯕꯦꯕꯥꯔ ꯇꯝꯕꯤꯒꯦꯔꯥ ꯍꯥ ꯑꯩꯈꯣꯏꯅ ꯌꯨꯝ ꯄꯥꯜꯂꯛꯄꯁꯤꯕꯨ ꯉꯁꯤ ꯉꯔꯥꯡ ꯇꯔꯣ ꯏꯆꯥ ꯃꯉꯥ ꯅꯥꯎꯔꯣꯟ ꯀꯥꯔꯕꯅꯤ ꯐꯟꯗꯣꯛꯂꯤꯕ ꯅꯁꯥꯗꯣ ꯅꯪꯒꯤ ꯆꯥꯇꯥꯗꯣ ꯅꯤꯡꯁꯤꯡꯉꯨ ꯉꯝꯂꯣꯏꯗꯕꯩ ꯅꯤꯡꯕ꯭ꯔꯥ ꯍꯥ ꯀꯕꯣꯛ ꯂꯩꯅ ꯀꯔꯤ ꯅꯪꯒꯨꯝꯕꯅ ꯑꯗꯨꯝꯅ ꯍꯥꯏꯕ ꯇꯣꯃꯥ ꯂꯩꯅ ꯍꯥꯏꯗꯗꯤ ꯀꯔꯤꯒꯤ ꯍꯥꯏꯔꯣꯏ ꯋꯥꯠꯄꯨ ꯋꯥꯠꯂꯤꯕꯅꯤ ꯆꯤꯟꯒ ꯆꯤꯟꯗꯥ ꯄꯥꯎꯗꯥꯅꯔꯝꯕꯗꯒꯤ ꯁꯝꯗꯨ ꯇꯥꯞ ꯇꯥꯞ ꯄꯥꯏꯅꯩ ꯃꯈꯨꯠ ꯊꯣꯛꯅꯩ ꯑꯉꯛꯄꯅꯤ ꯉꯁꯤ ꯑꯃꯨꯛ ꯅꯍꯧꯅꯅ ꯅꯨꯄꯤ ꯂꯥꯟ ꯃꯇꯝ ꯑꯗꯨꯗ ꯒꯣꯄꯥꯜ ꯂꯕꯨꯛꯇꯒꯤ ꯀꯥꯔꯛꯂꯝꯃꯤ ꯍꯥꯏ ꯀꯔꯤ ꯃꯇꯧꯅꯅꯤ ꯏꯃꯧꯁꯥ ꯊꯥꯗꯣꯛꯅꯧꯅꯦ ꯅꯈꯣꯏꯕꯨ ꯊꯥꯗꯣꯛꯎ ꯍꯥꯏꯕ ꯃꯈꯨꯠꯁꯤꯡꯗꯨ ꯁꯠꯇꯣꯛꯅꯕ ꯂꯥꯛꯅꯩ ꯒꯣꯄꯥꯜꯅ ꯑꯁꯨꯝꯅ ꯂꯥꯎꯔꯛꯂꯝꯃꯤ ꯁꯤꯟꯅꯕ ꯇꯥꯔꯦ ꯍꯣ ꯀꯅꯥ ꯂꯩꯕꯒꯦ ꯍꯥꯏ ꯃꯃꯥ ꯅꯪꯕꯨ ꯇꯥꯔꯤꯕ꯭ꯔꯥ ꯈꯥꯝꯗꯣꯛꯎ ꯂꯥꯎꯅꯦ ꯀꯣꯏꯂꯥꯎ ꯂꯥꯎꯏ ꯊꯪꯅꯕ ꯌꯨꯝꯗꯒꯤ ꯀꯦꯕꯤ ꯁꯅꯥ ꯆꯦꯟꯁꯤꯜꯂꯛꯏ ꯑꯗꯨꯒ ꯈꯥꯝꯗꯣꯔꯛꯏ ꯃꯃꯧ ꯑꯅꯤꯗꯨꯕꯨ ꯑꯗꯨꯒ ꯃꯃꯤꯠꯇꯨ ꯈꯥꯅ ꯌꯦꯡꯂꯒ ꯑꯁꯨꯝꯅ ꯍꯥꯏꯔꯤ ꯑꯩꯈꯣꯏꯅ ꯈꯥꯝꯕꯁꯤꯗ ꯌꯥꯗ꯭ꯔꯕꯅꯤꯅ ꯃꯩꯔꯥ ꯄꯥꯏꯕꯤ ꯀꯧꯔꯒ ꯅꯔꯨꯗꯣ ꯁꯤꯠ ꯅꯥꯟꯅ ꯀꯣꯛꯊꯣꯛꯍꯟꯒꯗꯕ ꯃꯗꯨꯒꯤ ꯇꯨꯡꯗ ꯁꯤꯠ ꯅꯥꯜꯂꯕ ꯃꯥꯏꯊꯣꯡꯗꯨ ꯄꯨꯔꯒ ꯅꯄꯥꯝꯗ ꯈꯪꯖꯧ ꯀꯦꯕꯤ ꯁꯅꯥꯒꯤ ꯏꯒꯨꯟ ꯕꯥꯞ ꯇꯥꯔꯦꯗꯅ ꯀꯔꯤꯅ ꯇꯤꯛ ꯂꯩꯗꯅ ꯑꯩ ꯁꯪꯒꯥꯏꯗ ꯁꯨꯃꯥꯡ ꯂꯤꯂꯥ ꯁꯥꯟꯅꯔꯤꯕꯅꯣ ꯕꯥꯕꯣꯛ ꯀꯅꯥ ꯌꯥꯎꯕꯒꯦ ꯒꯣꯄꯥꯜꯅ ꯃꯀꯣꯛ ꯄꯥꯏꯗꯨꯅ ꯍꯔꯦ ꯁꯣꯜꯂꯤ ꯁꯣꯔ ꯁꯥꯡꯅ ꯍꯣꯟꯊꯔꯒ ꯊꯃꯣꯏ ꯁꯣꯛꯅ ꯂꯥꯎꯔꯛꯏ ꯃꯁꯤ ꯄꯨꯝꯕꯁꯦ ꯃꯃꯥ ꯅꯪꯅ ꯊꯣꯛꯍꯟꯕꯅꯤꯀꯣ ꯅꯪ ꯊꯥꯗꯣꯛꯂꯒ ꯐꯔꯅꯤ ꯖꯒꯣꯏ ꯍꯩꯇ꯭ꯔꯒ ꯁꯨꯃꯥꯡꯗ ꯇꯥꯏꯅꯩ ꯍꯥꯏꯕꯒꯨꯝ ꯇꯥꯏꯅꯐꯝ ꯈꯪꯗ꯭ꯔꯗꯨꯅ ꯍꯅꯨꯕꯤ ꯑꯗꯨꯗ ꯑꯣꯟꯁꯤꯜꯂꯛꯏ ꯀꯦꯕꯤ ꯁꯅꯥ ꯃꯆꯤꯡ ꯅꯥꯏꯕꯤꯅꯤ ꯇꯨꯃꯤꯟꯅ ꯂꯩꯊꯣꯛꯄ ꯍꯩꯕꯤ ꯅꯠꯇꯦ ꯃꯇꯝꯒꯤ ꯅꯨꯡꯁꯤꯠꯅ ꯄꯨꯔꯛꯄ ꯂꯩꯅꯥꯅꯤ ꯃꯈꯣꯏ ꯄꯥꯕꯨꯡꯅ ꯍꯥꯏꯔꯤꯕꯁꯤꯗꯤ ꯀꯔꯝꯕ ꯑꯥꯊ꯭ꯔꯔꯣꯝꯗꯒꯤꯅꯣ ꯑꯀꯥꯔ ꯑꯣꯀꯥꯔ ꯈꯪꯗ꯭ꯔꯕ ꯍꯩꯇ꯭ꯔꯕ ꯑꯩꯉꯣꯟꯗ ꯑꯃꯨꯛ ꯂꯨꯕ ꯏꯆꯦꯜꯗꯨꯗ ꯄꯨꯊꯕꯤꯅꯨ ꯏꯔꯥꯛꯅꯒꯅꯤ ꯀꯤꯖꯩ ꯀꯥꯟꯗꯦ ꯋꯥ ꯇꯦꯟꯁꯤꯟꯕꯤꯌꯨ ꯑꯅꯧꯕ ꯂꯟꯖꯥꯎ ꯑꯃꯨꯛ ꯊꯣꯛꯇꯅꯕ ꯈꯟꯕꯤꯌꯨ ꯑꯩꯁꯤꯕꯨ ꯅꯈꯣꯏ ꯃꯌꯥꯝꯒꯤ ꯂꯥꯏ ꯆꯥꯐꯝ ꯊꯥꯗꯣꯛꯐꯝꯂꯥ ꯍꯥꯎ ꯉꯥꯎꯔꯒ ꯃꯩꯇꯩ ꯉꯥꯎꯔꯒ ꯃꯩꯇꯩꯁꯨ ꯇꯧꯕꯤꯅꯨ ꯅꯃꯧꯁꯤꯡ ꯂꯝ ꯍꯦꯜꯂꯤ ꯃꯇꯥꯏꯅꯕ ꯅꯆꯥꯅꯨꯄꯥ ꯋꯥꯔꯛꯄ ꯉꯝꯗ꯭ꯔꯤ ꯃꯃꯥ ꯅꯪꯅꯅꯤ ꯍꯦꯛ ꯍꯥꯏꯕꯤꯕ ꯏꯆꯥꯁꯨ ꯏꯃꯧꯁꯨ ꯑꯩꯗꯤ ꯋꯥꯔꯛꯆꯕ ꯉꯝꯖꯗ꯭ꯔꯦ ꯏꯇꯤꯛ ꯅꯠꯇ꯭ꯔꯦ ꯑꯩꯗꯤ ꯀꯨꯏꯔꯦꯅ ꯃꯈꯣꯏꯁꯤꯡꯁꯦ ꯃꯅꯤꯡ ꯇꯝꯍꯟꯈꯤꯕ ꯑꯩꯉꯣꯟꯗꯒꯤ ꯈꯣꯡꯗ ꯁꯔꯤꯛ ꯁꯤꯕ ꯅꯥꯇꯣꯟꯗ ꯅꯥꯔꯦꯟ ꯍꯨꯠꯄ ꯅꯥꯗ ꯅꯥꯔꯤ ꯂꯦꯡꯕ ꯅꯃꯧꯁꯤꯡꯁꯦ ꯑꯩꯒꯨꯝꯕꯅ ꯋꯥꯔꯛꯄꯗ ꯏꯇꯤꯛ ꯆꯥꯗ꯭ꯔꯦ ꯑꯉꯥꯎꯕ ꯁꯥ ꯁꯟ ꯁꯥꯃꯨ ꯁꯒꯣꯜꯕꯨ ꯃꯈꯣꯜ ꯊꯣꯛꯍꯟꯕꯅꯤ ꯁꯔꯤꯛ ꯌꯥꯟꯁꯤꯟꯕꯤꯗꯨꯅ ꯑꯗꯨꯒꯨꯝꯕ ꯅꯆꯥ ꯃꯈꯣꯏ ꯄꯥꯕꯨꯡ ꯁꯝꯊꯕꯤꯔꯛꯀꯅꯨ ꯈꯖꯤꯛꯇꯪ ꯏꯪꯒꯤꯠꯇ ꯏꯔꯥꯡꯗ ꯈꯪꯅꯔꯁꯤ ꯀꯥꯟꯗꯦ ꯆꯍꯤꯁꯦ ꯅꯨꯡꯊꯤꯜ ꯑꯣꯏꯔꯛꯂꯤ ꯅꯨꯃꯤꯠ ꯇꯥꯔꯛꯀꯗꯧꯔꯦ ꯑꯩ ꯌꯥꯝꯅ ꯄꯦꯟꯗꯦ ꯃꯈꯣꯏ ꯄꯥꯕꯨꯡ ꯉꯁꯤꯗꯤ ꯈꯔ ꯑꯃꯨꯛ ꯄꯦꯟꯅ ꯍꯥꯏꯗꯣꯛꯍꯧꯈꯤꯒꯦ ꯃꯇꯥꯡ ꯆꯥꯔꯤꯉꯩꯁꯤꯗ ꯀꯔꯤꯒꯤꯅꯣ ꯃꯈꯣꯏ ꯄꯥꯕꯨꯡꯅ ꯃꯥꯏꯊꯣꯡ ꯂꯥꯡꯁꯤꯟꯕꯤꯔꯤꯗꯨꯕꯣ ꯈꯪꯁꯅꯨ ꯈꯔꯁꯨ ꯀꯩꯗꯧꯕꯒꯦ ꯄꯦꯟꯕꯅꯤ ꯉꯥꯡꯊꯣꯔꯛꯑꯒ ꯄꯨꯛꯅꯤꯡꯁꯦ ꯄꯦꯟꯕꯅꯤ ꯁꯥꯟꯇꯤ ꯑꯣꯏꯕꯅꯤ ꯐꯣꯝꯗꯨꯅ ꯊꯝꯕꯗꯣ ꯋꯥꯕꯅꯤ ꯋꯥꯏ ꯆꯤꯟꯕꯅꯤ ꯁꯨꯝ ꯃꯩꯈꯨ ꯀꯥꯗꯨꯅ ꯑꯣꯝꯁꯤꯟꯗꯨꯅ ꯐꯨꯅꯔꯕꯗꯤ ꯑꯃꯅꯗꯤ ꯁꯣꯏꯗꯅ ꯃꯥꯏ ꯄꯥꯛꯄ ꯇꯥꯏ ꯂꯥꯟꯐꯝꯗ ꯃꯥꯏꯀꯩ ꯑꯅꯤ ꯐꯤꯔꯥꯜ ꯊꯦꯠꯅꯈꯤꯕꯗꯤ ꯏꯇꯤꯍꯥꯁꯁꯤꯗ ꯇꯥꯈꯤꯗ꯭ꯔꯤ ꯅꯠꯇ꯭ꯔꯅꯦ ꯃꯈꯣꯏ ꯄꯥꯕꯨꯡ
ꯃꯇꯨꯡꯗꯗꯤ ꯁꯥꯎꯅ ꯈꯣꯠꯅꯕ ꯂꯩꯔꯔꯣꯏ ꯃꯔꯤꯜ ꯈꯪꯅꯔꯕꯅꯤꯅ ꯃꯁꯤꯁꯨ ꯆꯥꯌꯦꯡ ꯂꯤꯂꯥ ꯃꯈꯜ ꯑꯃꯅꯤ ꯑꯅꯧꯕ ꯉꯁꯤꯒꯤ ꯃꯇꯝꯁꯤꯒꯤ ꯂꯩꯇꯦꯡ ꯌꯥꯅꯗ꯭ꯔꯒꯅ ꯇꯣꯛ ꯇꯣꯉꯥꯟ ꯇꯣꯉꯥꯟ ꯑꯣꯏꯍꯟꯈ꯭ꯔꯒ ꯂꯣꯏꯔꯦꯗꯅ ꯃꯗꯨꯗ ꯀꯣꯛ ꯆꯤꯄꯤꯔꯨꯔꯅꯨ ꯃꯈꯣꯏ ꯄꯥꯕꯨꯡ ꯒꯣꯄꯥꯜ ꯇꯨꯃꯤꯟ ꯂꯩꯌꯨ ꯆꯤꯟꯊꯤꯕꯤ ꯄꯦꯟꯅ ꯂꯥꯎꯈꯠꯂꯛꯏ ꯃꯅꯦꯝ ꯑꯣꯏꯕꯤ ꯅꯪꯁꯤꯁꯨ ꯋꯥꯌꯦꯜ ꯕꯤꯆꯥꯔ ꯍꯩꯕꯁꯦ ꯆꯨꯝꯒꯗꯕꯅꯤꯀꯣ ꯃꯇꯝ ꯄꯨꯝꯅꯃꯛꯇ ꯃꯃꯥꯒꯤ ꯃꯊꯛꯇ ꯃꯅꯦꯝꯒꯤ ꯐꯝꯊꯣꯜ ꯀꯥꯔꯕꯅꯤ ꯅꯪ ꯍꯧꯖꯤꯛꯇꯤ ꯃꯇꯝꯕꯨ ꯂꯨꯅ ꯆꯦꯛꯁꯤꯟꯅ ꯊꯝꯗ꯭ꯔꯗꯨꯅ ꯋꯥꯔꯤ ꯉꯥꯡꯗꯨꯅ ꯂꯩꯀꯥꯏ ꯀꯣꯏꯔꯦ ꯍꯣꯇꯦꯜꯗ ꯂꯩꯊꯣꯛꯂꯨꯕꯒꯤ ꯃꯍꯩꯅꯤ ꯂꯩꯀꯥꯏꯒꯤ ꯍꯣꯇꯦꯜꯒꯤ ꯐꯜꯅꯤ ꯏꯃꯨꯡꯗ ꯅꯣꯡ ꯌꯨꯔꯛꯄꯅꯤ ꯑꯍꯣꯕ ꯖꯤꯡꯈ ꯌꯦꯡꯗꯨꯅ ꯏꯃꯨꯡꯒꯤ ꯔꯣꯇꯤꯟ ꯁꯦꯝꯒꯗꯕꯅꯤ ꯋꯥꯌꯦꯟꯒꯗꯕꯅꯤ ꯊꯧꯅꯥ ꯐꯅ ꯀꯔꯤꯒꯤ ꯏꯆꯪ ꯊꯧꯕꯤ ꯃꯅꯦꯝ ꯑꯣꯏꯗ꯭ꯔꯤꯕꯅꯣ ꯑꯃꯅ ꯆꯥꯛ ꯊꯣꯡꯂꯒ ꯑꯃꯅ ꯐꯣꯟ ꯌꯦꯡꯗꯨꯅ ꯂꯩꯊꯣꯛꯂꯕꯗꯤ ꯀꯗꯥꯏꯗꯒꯤ ꯆꯤꯡꯈꯥꯏꯅꯔꯣꯏ ꯏꯃꯨꯡ ꯃꯅꯤꯜ ꯅꯥꯏꯕ ꯃꯁꯥꯅ ꯇꯥꯕꯅꯤ ꯃꯊꯪ ꯃꯁꯤꯡ ꯈꯪꯗꯅ ꯆꯦꯟꯊꯔꯛꯈꯤꯅꯤ ꯊꯧꯗꯣꯛ ꯄꯔꯦꯡ ꯆꯩꯈꯩ ꯑꯃ ꯊꯝꯍꯧꯕ ꯇꯥꯕꯅꯤ ꯃꯁꯤ ꯀꯥꯎꯅꯨꯀꯣ ꯃꯃꯥ ꯅꯪ ꯆꯐꯨ ꯀꯥꯏꯔꯒ ꯀ꯭ꯋꯥꯛꯅ ꯍꯔꯥꯎꯕ ꯁꯣꯏꯗ꯭ꯔꯕꯅꯤ ꯊꯧꯔꯤ ꯂꯤꯁꯥꯡ ꯊꯥꯗꯣꯛꯄ ꯌꯥꯗꯦꯀꯣ ꯌꯨꯝ ꯄꯥꯃꯤꯟꯅꯕ ꯍꯥꯏꯕꯁꯦ ꯌꯥꯝꯅ ꯂꯨꯕꯅꯤ ꯍꯥꯏꯅꯔꯤꯕꯅꯤ ꯀꯩꯒꯤ ꯃꯄꯥꯟ ꯅꯥꯄꯤꯅ ꯇꯥꯡ ꯅꯥꯄꯤꯒꯤ ꯃꯄꯥꯟ ꯀꯩꯅ ꯇꯥꯡ ꯃꯁꯦ ꯆꯠꯅꯕꯤꯅꯤ ꯁꯦꯡꯍꯧꯗ꯭ꯔꯕ ꯈꯣꯡꯆꯠꯀꯤ ꯃꯅꯤꯡ ꯃꯈꯥ ꯇꯝꯕ ꯍꯦꯟꯈꯤꯕꯗꯒꯤ ꯎꯆꯦꯛ ꯃꯆꯤꯟ ꯂꯣꯡꯕꯒꯤ ꯋꯥꯔꯤꯗꯣ ꯅꯤꯡꯁꯤꯡꯂꯤꯗꯅ ꯄꯨꯃꯤꯟꯅꯕ ꯌꯥꯡꯕꯅꯤ ꯆꯥꯃꯤꯟꯅꯕ ꯍꯥꯎꯕꯅꯤ ꯀꯥꯎꯅꯨꯀꯣ ꯃꯃꯥ ꯅꯪ ꯈ꯭ꯋꯥꯡꯆꯦꯠ ꯂꯥꯛꯁꯤꯜꯂꯤ ꯐꯟ ꯐꯟ ꯆꯣꯡꯗꯨꯅ ꯃꯈꯨꯠꯅꯦ ꯃꯁꯥꯅꯦ ꯀꯤꯕꯤ ꯁꯅꯥꯅ ꯃꯈꯣꯏ ꯄꯥꯕꯨꯡ ꯃꯧꯁꯤꯡ ꯍꯥꯏꯕꯁꯤꯁꯨ ꯈꯔ ꯃꯈꯩꯗꯤ ꯂꯧꯔꯣꯟ ꯇꯧꯅꯕ ꯃꯍꯧꯁꯥꯅꯤ ꯆꯐꯨ ꯎꯌꯥꯟ ꯈꯥꯕꯩ ꯆꯦꯒꯞ ꯊꯋꯥꯏ ꯄꯥꯟꯗꯕ ꯃꯈꯣꯏ ꯐꯥꯎꯕ ꯈꯨꯗꯣꯡꯆꯥꯕ ꯌꯦꯡꯗꯨꯅ ꯃꯔꯧ ꯇꯧꯅꯔꯤꯕꯅꯤ ꯃꯗꯨꯅꯅꯦ ꯃꯈꯣꯜ ꯊꯣꯔꯛꯂꯤꯕꯗꯣ ꯒꯣꯄꯥꯜꯅ ꯍꯥꯏ ꯃꯃꯥ ꯅꯪ ꯑꯩꯕꯨ ꯎꯁꯤꯠꯇ꯭ꯔꯤꯕ꯭ꯔꯥ ꯉꯁꯤꯗꯤ ꯍꯅꯨ ꯊꯪꯁꯤꯗ ꯂꯤꯛꯆꯩ ꯃꯔꯨꯅ ꯂꯥꯟꯗꯔꯛꯄꯗꯤ ꯁꯣꯏꯗ꯭ꯔꯦꯀꯣ ꯆꯦꯛꯁꯤꯟꯖꯧ ꯑꯃꯨꯛꯁꯨ ꯑꯆꯥꯛꯄ ꯃꯩꯗ ꯘꯤ ꯍꯩꯖꯤꯜꯂꯛꯏꯅꯦ ꯅꯨꯄꯤ ꯍꯥꯏꯕꯁꯦ ꯃꯍꯥꯅꯤ ꯃꯔꯧ ꯂꯩꯒꯟꯕꯗꯨꯅꯤ ꯏꯃꯨꯡ ꯃꯅꯨꯡꯒꯤ ꯁꯥꯟꯇꯤ ꯂꯩꯃꯥꯏꯗ ꯂꯩꯀ꯭ꯔꯛ ꯂꯥꯎꯅ ꯑꯆꯤꯡ ꯈꯥꯏꯅꯔꯤꯕꯁꯦ ꯑꯗꯨꯒꯨꯝꯕ ꯄꯨꯛꯆꯦꯜ ꯑꯗꯨꯅꯅꯤꯀꯣ ꯅꯃꯧ ꯍꯥꯏꯕꯁꯤꯗꯤ ꯅꯆꯥꯅꯤ ꯍꯥꯏꯗꯨꯅ ꯈꯟꯗꯣꯛꯎ ꯅꯨꯡꯁꯤꯔꯕ ꯃꯌꯨꯝꯗꯣ ꯊꯥꯗꯣꯛꯂꯝꯂꯒ ꯂꯥꯛꯂꯤꯕꯅꯤ ꯈꯜꯂꯨꯕꯗ ꯅꯨꯡꯁꯤꯗ꯭ꯔꯅꯦ ꯁꯦꯝꯅꯤꯡꯕ ꯃꯑꯣꯡꯗ ꯁꯦꯝꯕ ꯌꯥꯏ ꯑꯊꯣꯠꯄ ꯂꯩꯈꯣꯝꯒꯨꯝꯕꯅꯤ ꯅꯈꯨꯠ ꯆꯥꯅ ꯂꯥꯛꯁꯤꯟꯒꯗꯕꯅꯤ ꯃꯗꯨꯗꯤ ꯅꯠꯇ꯭ꯔꯗꯅ ꯃꯍꯥꯚꯥꯔꯠꯀꯤ ꯁꯨꯀꯨꯅꯤ ꯁꯥꯔꯨꯕꯅ ꯃꯁꯤ ꯊꯣꯛꯈꯤꯕꯅꯤꯀꯣ ꯑꯁꯨꯝ ꯉꯥꯡꯂꯝꯕꯗꯒꯤ ꯃꯃꯥ ꯅꯪ ꯈꯣꯏꯗꯧꯁꯤ ꯁꯥꯎꯒꯠꯂꯛꯇꯨꯅ ꯅꯊ꯭ꯋꯥꯏꯗꯣ ꯃꯥꯡꯗꯅ ꯇꯣꯛꯀꯅꯤꯀꯣ ꯒꯣꯄꯥꯜ ꯑꯩꯒꯤ ꯃꯥꯏꯊꯣꯡꯗ ꯊꯥꯁꯤꯒꯤ ꯃꯥꯏꯍꯣꯡꯁꯦ ꯅꯪꯇꯅ ꯐꯛꯍꯟꯕꯅꯤ ꯑꯐꯕ ꯏꯃꯨꯡ ꯑꯃ ꯑꯣꯏꯍꯟꯁꯤ ꯑꯐꯕ ꯏꯆꯥ ꯄꯨꯊꯣꯛꯁꯤ ꯁꯥꯟꯇꯤꯒꯤ ꯂꯝꯕꯤꯗ ꯈꯣꯡꯗꯥꯔꯁꯤ ꯉꯁꯤꯗꯒꯤ ꯂꯣꯏꯁꯤꯜꯂꯁꯤꯀꯣ ꯑꯩꯈꯣꯏ ꯏꯃꯨꯡꯒꯤ ꯃꯧ ꯀꯨꯝꯍꯩ